ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯕꯣꯛꯀꯤ ꯊꯋꯥꯏ ꯍꯥꯏꯔꯤꯕ ꯋꯥꯔꯤ ꯑꯗꯨꯒꯤ ꯑꯅꯤꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯌꯥꯏꯐꯕꯒꯤ ꯃꯕꯣꯛꯄꯨ ꯁꯦꯟ ꯈꯔꯒꯤꯗꯃꯛ ꯍꯥꯠꯇꯣꯛꯄꯤꯔꯒ ꯃꯩꯅ ꯊꯥꯗꯣꯛꯂꯝꯕ ꯑꯃꯗꯤ ꯌꯥꯏꯐꯕꯒꯤ ꯃꯕꯣꯛ ꯍꯥꯠꯄꯗ ꯆꯦꯟꯅꯕꯁꯤꯡ ꯆꯩꯔꯥꯛ ꯄꯤꯕꯒꯤ ꯇꯥꯡꯀꯛ ꯃꯌꯥꯝ ꯄꯨꯟꯅ ꯇꯥꯃꯤꯟꯅꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯊꯧꯗꯣꯛꯁꯤꯡ ꯑꯗꯨ ꯊꯣꯛꯈ꯭ꯔꯕ ꯃꯇꯨꯡ ꯅꯨꯃꯤꯠ ꯈꯔꯅꯤꯒꯤ ꯃꯇꯨꯡꯅꯤ ꯅꯣꯡꯃ ꯅꯨꯃꯤꯗꯥꯡ ꯑꯃ ꯌꯥꯏꯐꯕꯅ ꯂꯥꯏꯔꯤꯛ ꯄꯥꯔꯒ ꯂꯩꯔꯤꯉꯩ ꯃꯈꯣꯏ ꯌꯨꯝꯒꯤ ꯑꯀꯣꯏꯕꯗ ꯃꯤ ꯑꯃꯅ ꯆꯩꯁꯨ ꯁꯨꯔꯒ ꯀꯣꯛ ꯀꯣꯛ ꯆꯠꯄꯒꯤ ꯈꯣꯟꯖꯦꯜ ꯇꯥꯔꯛꯏ ꯉꯍꯥꯟꯈꯩ ꯇꯥꯗꯕ ꯈꯣꯟꯖꯦꯜ ꯑꯣꯏꯕꯅꯤꯅ ꯌꯥꯏꯐꯕꯗꯨ ꯀꯌꯥ ꯊꯣꯏꯅ ꯈꯟꯖꯤꯜꯂꯨꯗꯦ ꯃꯍꯥꯛꯅ ꯄꯥꯔꯤꯕ ꯂꯥꯏꯔꯤꯛ ꯑꯗꯨꯗ ꯃꯥꯏ ꯑꯣꯟꯁꯤꯟꯗꯨꯅ ꯑꯁꯨꯝ ꯄꯥꯔꯤ ꯃꯁꯤꯗꯒꯤ ꯀꯣꯛ ꯀꯣꯛ ꯆꯠꯄꯒꯤ ꯇꯥꯔꯝꯕ ꯈꯣꯟꯖꯦꯜ ꯑꯗꯨ ꯑꯃꯨꯛ ꯇꯥꯈꯤꯗ꯭ꯔꯦ ꯃꯁꯤꯒꯤ ꯃꯇꯨꯡ ꯉꯥꯏꯍꯥꯛ ꯂꯩꯔꯒ ꯑꯕꯣꯛꯀꯤ ꯌꯥꯏꯐꯕꯧ ꯍꯥꯏꯅ ꯅꯥꯁꯣꯟ ꯄꯤꯛꯅ ꯀꯧꯔꯛꯈꯤ ꯈꯣꯟꯖꯦꯜ ꯑꯗꯨ ꯇꯥꯕꯗ ꯌꯥꯏꯐꯕ ꯈꯪꯄ꯭ꯔꯦꯛ ꯈꯪꯉꯤ ꯑꯗꯨꯒ ꯃꯁꯥ ꯑꯗꯨ ꯁ꯭ꯋꯥꯏ ꯂꯥꯎꯏ ꯅꯥꯛ ꯌꯦꯠ ꯇꯨꯡ ꯃꯥꯡ ꯀꯣꯏꯌꯦꯡ ꯌꯦꯡꯉꯤ ꯑꯁꯨꯝꯅ ꯉꯥꯏꯍꯥꯛ ꯀꯣꯏꯌꯦꯡ ꯌꯦꯡꯉꯝꯃꯒ ꯋꯥꯈꯜꯅ ꯑꯣꯏꯔ ꯃꯥꯜꯂꯦ ꯈꯟꯗꯨꯅ ꯂꯥꯏꯔꯤꯛ ꯑꯗꯨ ꯃꯈꯥ ꯇꯥꯅ ꯑꯁꯨꯝ ꯄꯥꯔꯤ ꯃꯁꯤꯒꯤ ꯃꯇꯨꯡ ꯉꯥꯏꯍꯥꯛ ꯂꯩꯔꯒ ꯑꯃꯨꯛꯀꯁꯨ ꯌꯥꯏꯐꯕꯧ ꯍꯥꯏꯅ ꯅꯥꯁꯣꯟ ꯄꯤꯛꯅ ꯀꯧꯔꯛꯏ ꯍꯟꯗꯛꯇꯤ ꯌꯥꯏꯐꯕꯗꯨ ꯃꯁꯥꯗ ꯑꯀꯤꯕ ꯐꯥꯎꯔꯛꯇꯨꯅ ꯂꯥꯏꯔꯤꯛ ꯄꯥꯔꯝꯕꯗꯒꯤ ꯐꯨꯛ ꯍꯧꯒꯠꯂꯤ ꯑꯗꯨꯒ ꯆꯥꯛꯈꯨꯝꯗ ꯆꯥꯛ ꯊꯣꯡꯗꯨꯅ ꯂꯩꯔꯤꯕ ꯃꯃꯥꯒꯤ ꯃꯅꯥꯛꯇ ꯆꯪꯁꯤꯜꯂꯒ ꯐꯝꯊꯩ ꯌꯥꯏꯐꯕꯒꯤ ꯃꯃꯥꯅ ꯏꯕꯨꯡꯉꯣ ꯀꯩꯗꯧꯔꯒꯦ ꯂꯥꯏꯔꯤꯛ ꯄꯥꯕ ꯂꯣꯏꯔꯕꯣ ꯍꯥꯏꯅ ꯍꯪꯉꯤ ꯃꯁꯤꯗ ꯌꯥꯏꯐꯕꯅ ꯂꯣꯏꯗ꯭ꯔꯤ ꯏꯃꯥ ꯑꯕꯣꯛꯅ ꯑꯩꯉꯣꯟꯗ ꯄꯪꯀꯧꯗ ꯀꯧꯔꯛꯑꯦ ꯑꯗꯨꯗ ꯀꯤꯖꯗꯅ ꯃꯃꯥꯒꯤ ꯅꯥꯛꯁꯤꯗ ꯂꯥꯛꯂꯤꯁꯤꯅꯤ ꯑꯁꯨꯝꯅ ꯌꯥꯏꯐꯕꯅ ꯍꯥꯏꯔꯤꯕ ꯋꯥꯐꯝ ꯑꯗꯨ ꯇꯥꯕꯗ ꯌꯥꯏꯐꯕꯒꯤ ꯃꯃꯥ ꯑꯗꯨ ꯀꯔꯤꯅꯣꯃ ꯈꯜꯂꯤ ꯑꯗꯨꯒ ꯍꯥꯏꯔꯛꯏ ꯏꯕꯨꯡꯉꯣ ꯅꯪꯒꯤ ꯋꯥꯈꯜꯅ ꯑꯣꯏꯔꯝꯒꯅꯤꯗ ꯁꯦ ꯏꯃꯥ ꯆꯥꯛ ꯂꯣꯏꯔꯛꯑꯒꯦ ꯁꯤꯒꯤ ꯐꯥꯟꯁꯤꯗ ꯐꯝꯃꯣ ꯑꯁꯨꯝꯅ ꯌꯥꯏꯐꯕꯗ ꯃꯃꯥꯅ ꯃꯥꯒꯤ ꯃꯅꯥꯛꯇ ꯆꯥꯛ ꯂꯣꯏꯕ ꯉꯥꯏꯅꯕ ꯍꯥꯏꯕꯗꯒꯤ ꯌꯥꯏꯐꯕꯗꯨ ꯃꯃꯥꯒꯤ ꯃꯅꯥꯛꯇ ꯐꯝꯂꯤ ꯇꯥꯟꯖꯥ ꯑꯗꯨꯗ ꯌꯨꯝꯒꯤ ꯌꯨꯝꯌꯥꯏ ꯑꯗꯨꯗ ꯃꯤ ꯈꯠꯅ ꯆꯩꯅꯕꯒꯤ ꯈꯣꯟꯖꯦꯜ ꯑꯃꯗꯤ ꯃꯤꯅ ꯃꯈꯧꯔꯤ ꯃꯦꯠꯄꯗ ꯁꯣꯔ ꯐꯨꯟꯖꯤꯟꯗꯨꯅ ꯂꯥꯎꯕꯒꯤ ꯈꯣꯟꯖꯦꯜ ꯉꯔꯪ ꯉꯔꯪ ꯂꯥꯡꯅ ꯇꯥꯔꯛꯂꯤ ꯈꯣꯟꯖꯦꯜ ꯑꯗꯨ ꯇꯥꯕꯗ ꯌꯥꯏꯐꯕꯗꯨ ꯃꯃꯥꯒꯤ ꯃꯅꯥꯛꯇ ꯆꯪꯁꯤꯜꯂꯤ ꯑꯗꯨꯒ ꯃꯃꯥ ꯀꯔꯤꯅꯣ ꯑꯁꯤꯕꯣ ꯍꯥꯏꯅ ꯃꯃꯥꯗ ꯀꯤꯅ ꯀꯤꯅ ꯍꯪꯂꯤ ꯇꯧꯔꯛꯂꯤꯕ ꯃꯑꯣꯡ ꯑꯗꯨꯗ ꯌꯥꯏꯐꯕꯒꯤ ꯃꯃꯥꯁꯨ ꯃꯁꯥꯗ ꯑꯀꯤꯕꯗꯤ ꯐꯥꯎꯔꯛꯂꯕꯅꯤ ꯑꯗꯨꯕꯨ ꯃꯆꯥꯒꯤ ꯃꯃꯥꯡꯗ ꯑꯀꯤꯕꯗꯨ ꯎꯠꯂꯨꯔꯕꯗꯤ ꯃꯆꯥꯗꯨ ꯑꯃꯨꯛꯀ ꯍꯦꯟꯅ ꯀꯤꯈ꯭ꯔꯒꯅꯤ ꯈꯟꯗꯨꯅ ꯀꯩꯁꯨ ꯇꯧꯔꯣꯏꯗ ꯃꯃꯥ ꯂꯩꯔꯤꯁꯤꯗꯤ ꯑꯁꯨꯝꯅ ꯍꯥꯏꯔꯒ ꯃꯆꯥꯒꯤ ꯑꯀꯤꯕꯗꯨ ꯊꯦꯝꯖꯤꯜꯂꯤ ꯇꯥꯟꯖꯥ ꯑꯗꯨꯗ ꯌꯥꯏꯐꯕꯒꯤ ꯃꯄꯨꯗꯨ ꯊꯕꯛ ꯑꯃ ꯆꯠꯂꯨꯔꯒ ꯃꯌꯨꯝꯗ ꯍꯟꯖꯤꯜꯂꯛꯏ ꯑꯁꯨꯝꯅ ꯃꯍꯥꯛꯅ ꯍꯟꯖꯤꯜꯂꯛꯄꯗ ꯃꯈꯣꯏ ꯌꯨꯝꯒꯤ ꯌꯦꯅꯈꯥꯗ ꯀꯅꯥꯒꯨꯝꯕ ꯑꯃ ꯅꯨꯝꯍꯧ ꯆꯠꯈꯤꯕꯗꯨ ꯎꯈꯤ ꯃꯗꯨ ꯎꯕꯗ ꯌꯥꯏꯐꯕꯒꯤ ꯃꯄꯨ ꯀꯥꯟꯇꯅ ꯈꯜꯂꯤ ꯑꯁꯤꯕꯨ ꯀꯔꯤꯅꯣꯅꯦ ꯌꯨꯝꯗ ꯏꯁꯨꯒ ꯏꯃꯨꯒ ꯂꯩꯍꯧꯕꯅꯤ ꯀꯔꯤ ꯑꯃꯨꯛ ꯇꯧꯔꯕꯖꯥꯠꯅꯣ ꯑꯁꯨꯝꯅ ꯈꯜꯂꯒ ꯏꯃꯨꯡꯂꯣꯝꯗ ꯄꯔꯞ ꯂꯥꯛꯏ ꯑꯗꯨꯒ ꯊꯣꯡ ꯍꯥꯡꯅꯕ ꯀꯧꯈꯤ ꯑꯗꯨꯕꯨ ꯏꯃꯨꯡꯗ ꯂꯩꯔꯤꯕ ꯌꯥꯏꯐꯕꯒꯤ ꯃꯃꯥ ꯑꯃꯗꯤ ꯌꯥꯏꯐꯕꯗꯤ ꯀꯤꯃꯟꯈꯤꯕꯅ ꯊꯣꯡ ꯑꯗꯨ ꯐꯅ ꯀꯨꯏꯅ ꯍꯥꯡꯈꯤꯗꯦ ꯑꯗꯨꯕꯨ ꯃꯃꯩꯊꯪꯗ ꯍꯟꯖꯤꯟ ꯀꯧꯔꯛꯄ ꯑꯗꯨꯗ ꯌꯥꯏꯐꯕꯒꯤ ꯃꯃꯥ ꯑꯃꯗꯤ ꯌꯥꯏꯐꯕ ꯃꯈꯣꯏ ꯑꯅꯤ ꯃꯃꯥꯡ ꯊꯣꯡ ꯑꯗꯨ ꯍꯥꯡꯅꯕ ꯊꯣꯔꯛꯈꯤ ꯃꯁꯤꯒꯤ ꯃꯇꯨꯡ ꯌꯥꯏꯐꯕꯅ ꯏꯄꯨ ꯍꯥꯏꯅ ꯀꯧꯈꯤ ꯃꯁꯤꯗ ꯀꯥꯟꯇꯅ ꯍꯥꯎꯅꯦ ꯅꯪꯕꯨ ꯇꯨꯝꯂꯨꯔꯕ꯭ꯔꯣ ꯍꯥꯏꯅ ꯍꯪꯉꯤ ꯃꯁꯤꯗ ꯌꯥꯏꯐꯕꯅ ꯇꯨꯝꯗ꯭ꯔꯤꯗ ꯏꯕꯣꯛꯅ ꯀꯧꯔꯛꯄꯗꯒꯤ ꯀꯤꯖꯗꯅ ꯃꯃꯥꯒꯤ ꯃꯅꯥꯛꯇ ꯂꯩꯔꯝꯃꯤꯅꯦ ꯑꯁꯨꯝꯅ ꯉꯥꯡꯗꯨꯅ ꯂꯥꯛꯄꯅ ꯃꯃꯥꯡ ꯊꯣꯡ ꯑꯗꯨ ꯌꯧꯔꯛꯂꯦ ꯃꯁꯤꯗꯒꯤ ꯌꯥꯏꯐꯕꯒꯤ ꯃꯃꯥꯅ ꯊꯣꯡ ꯑꯗꯨ ꯍꯥꯡꯉꯤ ꯃꯁꯤꯗ ꯌꯥꯏꯐꯕꯒꯤ ꯃꯄꯨꯅ ꯍꯥꯏ ꯏꯃꯧ ꯏꯕꯦꯝꯃ ꯀꯩꯗꯧꯔꯦ ꯍꯥꯏꯕꯅꯣꯅꯦꯍꯩ ꯌꯥꯏꯐꯕꯅ ꯍꯥꯏꯔꯤꯕꯁꯤꯕꯨ ꯀꯔꯤꯅꯣꯅꯦ ꯑꯁꯨꯝꯅ ꯍꯪꯉꯛꯄꯗ ꯌꯥꯏꯐꯕꯒꯤ ꯃꯃꯥꯅ ꯌꯥꯏꯐꯕꯅ ꯇꯥꯏ ꯍꯥꯏꯔꯤꯕ ꯈꯣꯟꯖꯦꯜ ꯑꯗꯨ ꯇꯝꯂꯤ ꯑꯗꯨꯒ ꯃꯈꯣꯏ ꯑꯅꯤꯅ ꯆꯥꯛꯁꯪꯗ ꯂꯩꯔꯤꯉꯩꯗ ꯇꯥꯈꯤꯕ ꯈꯣꯟꯖꯦꯜ ꯑꯗꯨꯁꯨ ꯇꯝꯂꯤ ꯄꯥꯎ ꯑꯗꯨ ꯇꯥꯕꯗ ꯌꯥꯏꯐꯕꯒꯤ ꯃꯄꯨꯗꯨ ꯃꯥꯅ ꯎꯈꯤꯕꯗꯨꯒ ꯇꯥꯔꯤꯕ ꯄꯥꯎ ꯑꯁꯤꯒ ꯃꯍꯥꯛ ꯆꯤꯡꯅꯕ ꯑꯁꯨꯝ ꯐꯥꯎꯔꯛꯈꯤ ꯑꯗꯨꯕु ꯃꯥꯅ ꯎꯈꯤꯕ ꯆꯤꯡꯅꯔꯤꯕꯗꯨ ꯃꯥꯒꯤ ꯃꯁꯨ ꯃꯃꯧꯗꯗꯤ ꯀꯤꯈꯤꯅꯤ ꯈꯟꯕꯗꯒꯤ ꯍꯥꯏꯗꯣꯛꯂꯝꯗꯦ ꯃꯁꯤꯗ ꯀꯥꯟꯇꯅ ꯌꯥꯔꯦ ꯅꯈꯣꯏꯅ ꯄꯪꯈꯟ ꯈꯟꯖꯤꯟꯕ ꯑꯣꯏꯔꯝꯒꯅꯤꯗ
चलो चलो चाक लोइसिल्लुरो असुमना कांतना हाइबदगी मागी मौ नुपी अमदी मसु नुपा याइफबदु चाक्संगदा संख्रे मसिगी मतुंग ngeihak leiraga yaiphabugi mapasu halaktuna makoi punna sak saminaraga tumnakhre adubu yaiphabugi mapu kantati tumthaba yaramdi mana ngahan waidagi tarakliba khonjal amadi ngasi uribasing adugi maramda mahak wakhal jamna khalli asumna wakhal amada khanduna leiringai mahak hibliba phamuk adugi asom thangba phaglang wangmada kanagumba amana karigumba ama gurong gurong singbagi khonjal tar i khonjal adu tabada yaiphabagi mapu kantadu swai lawi adubu wa amata ngangdana tuminna leiri masidagi mahakna taramba khonjal adu amuk tuminna laikhre masidagi kantana mathangdi kari torokadoriba jatno khanduna tuminna leiri asumna khallingaida kanagumbi amana sut sut kappagi khonjal tar i aduga kapliba khonjal adu kantana tumliba phamuk adomda asum naksilai kantadu hippaga leirambadagi longna hogulai aduga mahakna tariba khonjal adomda mamit kuptana yengduna leiri tanja aduda amamamar amadagi phimu setpi nupigi saban manbi ama mamai nontharaga makhutna mamai paisillaga sut sut kappaga kantana leiriba adomda tapna tapna asum lakli madu ubada kantadi kari taugadabano haiba mahak khangdre wa amata ngangda phamung mathak adugi kangkhan manungda tuminna phamlaga leiri masidagi kap kaptuna asum laklibi nupi adu tapna tapna mami sami toroklaga asum mangkhre aduga taramba khonjal adu amuk takhidre kantadu nongalhan ningbana masadu leiba yaramde mahakna khalli nong hek nganbaga amaibagi manakta chatlaga thokliba thongdok asigi matangda haige haina puningda sapsana khanduna leiri masidagi phana kuina karisu torokhidaba aduda kantatu phamungda amuk hiptharai aduga mahak ngaihaki matungda adumak tumthakhre somdana yaiphabadu asum tumlambadagi magi manakongda mina murum sonbagi khonjal tarai haiduna mamit pangthoroi adubu mahakna pangthorokpadadi murum sonbagi khonjal adu amuk thakidre masidagi yaiphabadu mamada kanna konsinjaduna tumli masidagi ngehak leiraga yaiphabagi manangganda kanagumba amagi makhutna tapna nalai adubu yaiphabadi mamana nalakliboi khanduna kaisu khanduna leiri adubu magi matungda nalakliba makhut aduna asum nankhalakaga magi lukhamda pairai matam adudadi magi matungda nalakliba makut adu ungumna ing lawi masida yaiphabana karinone haiduna magi lukhamlomda nalakliba makut aduda magi makutna tap launa pairubadadi makut adu khutsa ahum khak panba makut oiramki matuda yaiphabana khangprek khangna magi tungda sat onthokpada musin muna phimu setpi nupi ama parap chatkibadu uhokhi madu ubada yaiphabana kanna laukhatli yaiphabana kanna laurakpa aduda yaiphabagi mama mapa amadi mapu kantadu kaidorage haiduna phuphu hogandari matam aduda yaiphabadi masa adu thak niklaga mamada amuk jeng mapada amuk jeng mapuda amuk jeng tawduna leiri masida yaiphabagi mapana kaidorage haina hangi asumna hanglakpada yaiphabana man uhoba amadi mangonda tawrambasing adu loina tamli yaiphabana tamliba pawadu tabada yaiphabagi mapu mapa amadi mama mukhoi munna jingnei aduga yaiphabagi mapana hairi yarase aikhoigi hogdong amubido adu oiramgani tumo kasu khalunuda masida mapunasu hoine aikhoigi hogdong amubidu hojiktasu aingonda nalamaga chakribani asupna yaiphabagi mapa amadi magi mapuna hogdongni hairakba aduda yaiphabasu hoi haiduna yari masidagi amu makhoi magi phamungda sangduna tumnakhre adubu yaiphabagi mapa amadi mapudi tumthaba yaramde asumna matamdu haukibana ahingi pung ama tasilakle masidagi yaiphabagi mapa bungdu tanja yenglaga tapna hogulai aduga magi mapa kantegi manakta lakli
ꯃꯇꯝ ꯑꯗꯨꯗ ꯀꯥꯟꯇꯗꯤ ꯅꯨꯡꯉꯥꯏꯅ ꯇꯨꯝꯗꯨꯅ ꯂꯩꯔꯝꯃꯤ꯫ ꯃꯁꯤꯗ ꯌꯥꯏꯐꯕꯒꯤ ꯃꯄꯥꯅ ꯇꯞꯅ ꯆꯪꯁꯤꯜꯂꯛꯑꯒ ꯃꯄꯥꯕꯨꯡꯕꯨ ꯇꯨꯃꯤꯟꯅ ꯍꯧꯗꯣꯛꯂꯝꯃꯤ꯫ ꯃꯁꯤꯗꯒꯤ ꯌꯥꯏꯐꯕꯒꯤ ꯃꯄꯨ ꯀꯥꯟꯇꯗꯨ ꯇꯨꯝꯂꯝꯕꯗꯒꯤ ꯍꯧꯒꯠꯂꯛꯏ꯫ ꯃꯍꯥꯛꯅ ꯍꯧꯒꯠꯂꯛꯄꯗ ꯃꯆꯥꯅꯨꯄꯥꯅ ꯃꯥꯒꯤ ꯃꯅꯥꯛꯇ ꯐꯝꯂꯒ ꯂꯩꯔꯝꯕ ꯑꯗꯨꯗ ꯏꯉꯛ ꯉꯛꯏ ꯑꯗꯨꯒ ꯀꯔꯤ ꯇꯧꯔꯦ ꯍꯥꯏꯅ ꯍꯪꯉꯛꯏ꯫ ꯃꯁꯤꯗ ꯌꯥꯏꯐꯕꯒꯤ ꯃꯄꯥꯅ ꯏꯃꯨꯡꯁꯤꯗ ꯊꯣꯛꯂꯤꯕ ꯊꯧꯗꯣꯛ ꯑꯁꯤꯒꯤ ꯃꯇꯥꯡꯗ ꯋꯥꯔꯤ ꯍꯧꯗꯣꯔꯛꯏ꯫ ꯄꯥꯕꯨꯡ, ꯍꯟꯗꯛ ꯏꯃꯥꯅ ꯂꯩꯈꯤꯗ꯭ꯔꯕ ꯃꯇꯨꯡꯁꯤꯗ ꯑꯩꯈꯣꯏꯒꯤ ꯌꯨꯝꯁꯤꯗ ꯑꯣꯏꯔꯛꯂꯤꯕ ꯐꯤꯕꯝ ꯑꯁꯤꯕꯨ ꯀꯔꯤꯅꯣ? ꯉꯜꯂꯤꯉꯩ ꯑꯁꯣꯏ ꯑꯉꯥꯝ ꯌꯥꯎꯗ꯭ꯔꯤꯉꯩꯁꯤꯗ ꯑꯃꯥꯏꯕ ꯑꯃ ꯇꯥꯟꯅꯍꯧꯕꯅꯗꯤ ꯐꯒꯗ꯭ꯔꯣ ꯁꯤꯕꯣ? ꯏꯕꯨꯡꯉꯣ, ꯑꯩꯁꯨ ꯈꯜꯂꯤꯕꯅꯤ꯫ ꯍꯌꯦꯡꯁꯤ ꯑꯃꯥꯏꯕ ꯑꯃ ꯇꯥꯟꯅꯔꯨꯒꯦ ꯍꯥꯏꯗꯅ ꯅꯃꯥꯅ ꯂꯩꯔꯤꯉꯩꯒꯤ ꯃꯇꯝꯗꯁꯨ ꯑꯩꯉꯣꯟꯗ ꯐꯠꯇꯕ ꯈꯨꯗꯝ ꯀꯌꯥ ꯂꯩꯈꯤꯕꯅꯤ꯫ ꯑꯗꯨꯕꯨ ꯊꯕꯛꯅ ꯀꯟꯃꯟꯈꯤꯕꯅ ꯅꯣꯡꯃꯇ ꯊꯑꯣꯏꯅ ꯈꯜꯂꯨꯗꯕꯅꯤ꯫ ꯑꯗꯨꯕꯨ ꯍꯧꯖꯤꯛꯇꯤ ꯊꯕꯛ ꯑꯁꯦ ꯃꯤꯁꯤ ꯃꯤꯅꯥ ꯑꯀꯤ ꯑꯈꯪ ꯌꯥꯎꯔꯛꯂꯕꯅꯤꯅ ꯑꯃꯥꯏꯕ ꯑꯃ ꯇꯥꯟꯅꯍꯧꯕꯅ ꯐꯔꯒꯅꯤ ꯈꯜꯂꯝꯂꯤꯕꯅꯤ꯫ ꯑꯁꯨꯝꯅ ꯃꯄꯥ ꯃꯆꯥ ꯋꯥꯔꯤ ꯁꯥꯟꯅꯔꯤꯉꯩ ꯃꯈꯣꯏ ꯌꯨꯝꯒꯤ ꯌꯦꯅꯈꯥꯗ ꯀꯅꯥꯅꯣ ꯑꯃꯅ ꯁꯣꯔ ꯆꯥꯎꯅ ꯆꯥꯎꯅ ꯍꯣꯟꯕꯒꯤ ꯈꯣꯟꯖꯦꯜ ꯇꯥꯔꯛꯏ ꯑꯗꯨꯒ ꯗꯨꯡ ꯗꯨꯡ ꯆꯠꯄꯒꯤ ꯈꯣꯟꯖꯦꯜꯁꯨ ꯇꯥꯔꯛꯏ꯫ ꯈꯣꯟꯖꯦꯜ ꯑꯗꯨ ꯇꯥꯕꯗ ꯌꯥꯏꯐꯕꯒꯤ ꯃꯄꯨ ꯀꯥꯟꯇ ꯑꯃꯗꯤ ꯃꯥꯒꯤ ꯃꯄꯥꯗꯨ ꯋꯥꯔꯤ ꯁꯥꯟꯅꯕ ꯆꯞ ꯂꯦꯞꯄꯤ ꯑꯗꯨꯒ ꯇꯥꯔꯤꯕ ꯈꯣꯟꯖꯦꯜ ꯑꯗꯨ ꯌꯥꯝꯅ ꯃꯨꯟꯅ ꯇꯥꯔꯝꯃꯤ꯫ ꯃꯁꯤꯗ ꯌꯥꯏꯐꯕꯒꯤ ꯃꯄꯥꯅ ꯃꯄꯥ ꯀꯥꯟꯇꯗ ꯃꯄꯥꯟꯗ ꯊꯣꯛꯂꯒ ꯀꯔꯤꯅꯣ ꯍꯥꯏꯕꯗꯨ ꯌꯦꯡꯂꯨꯁꯤ ꯍꯥꯏꯅ ꯍꯥꯏꯔꯝꯃꯤ꯫ ꯋꯥꯐꯝ ꯑꯗꯨ ꯀꯥꯟꯇꯁꯨ ꯌꯥꯔꯗꯨꯅ ꯃꯈꯣꯏ ꯃꯄꯥꯟꯗ ꯇꯨꯃꯤꯟꯅ ꯊꯣꯔꯛꯂꯦ꯫ ꯑꯁꯨꯝꯅ ꯃꯈꯣꯏ ꯑꯅꯤꯅ ꯃꯄꯥꯟꯗ ꯇꯨꯃꯤꯟꯅ ꯊꯣꯔꯛꯂꯒ ꯌꯦꯅꯈꯥꯔꯣꯝꯗ ꯂꯥꯛꯂꯤ꯫ ꯇꯥꯟꯖꯥ ꯑꯗꯨꯗ ꯃꯈꯣꯏꯅ ꯌꯦꯅꯈꯥ ꯌꯧꯔꯛꯄꯗ ꯀꯅꯥꯒꯨꯝꯕ ꯑꯃ ꯐꯛꯂꯥꯡꯗ ꯅꯞꯄꯒ ꯆꯠꯄꯗꯨ ꯎꯈꯤ꯫ ꯃꯗꯨ ꯎꯕꯗ ꯌꯥꯏꯐꯕꯒꯤ ꯃꯄꯥ ꯑꯃꯗꯤ ꯃꯄꯨꯗꯨ ꯁ꯭ꯋꯥꯏ ꯂꯥꯎꯏ꯫ ꯃꯁꯤꯗꯒꯤ ꯃꯈꯣꯏ ꯑꯅꯤ ꯏꯃꯨꯡꯗ ꯆꯪꯍꯧꯔꯁꯤ ꯍꯥꯏꯗꯨꯅ ꯏꯃꯨꯡꯗ ꯑꯃꯨꯛ ꯄꯔꯞ ꯆꯪꯉꯛꯏ꯫ ꯃꯈꯣꯏꯅ ꯏꯃꯨꯡꯗ ꯍꯦꯛ ꯆꯪꯉꯛꯄꯗ ꯃꯈꯣꯏꯒꯤ ꯌꯨꯝ ꯃꯅꯨꯡ ꯑꯗꯨ ꯌꯥꯝꯅ ꯅꯝꯊꯤꯕ ꯃꯅꯝ ꯑꯃ ꯅꯝꯂꯛꯏ꯫ ꯃꯁꯤꯗꯒꯤ ꯌꯥꯏꯐꯕꯒꯤ ꯃꯄꯥ ꯑꯃꯗꯤ ꯃꯄꯨ ꯀꯥꯟꯇꯗꯨ ꯀꯔꯥꯏꯗꯒꯤ ꯅꯝꯂꯛꯂꯤꯕ ꯃꯅꯝꯅꯣ ꯍꯥꯏꯗꯨꯅ ꯀꯣꯏꯌꯦꯡ ꯌꯦꯡꯉꯤ꯫ ꯃꯁꯤꯗꯒꯤ ꯃꯈꯣꯏꯅ ꯈꯪꯂꯦ ꯅꯝꯂꯤꯕ ꯃꯅꯝ ꯑꯁꯤ ꯆꯥꯛꯈꯨꯝꯗꯒꯤꯅꯤ ꯍꯥꯏꯕ ꯃꯈꯣꯏ ꯈꯪꯂꯦ꯫ ꯑꯁꯨꯝꯅ ꯅꯝꯂꯛꯂꯤꯕ ꯃꯅꯝ ꯑꯗꯨꯒꯤ ꯃꯥꯏꯀꯩ ꯈꯪꯕꯗꯒꯤ ꯀꯥꯟꯇ ꯑꯃꯗꯤ ꯃꯥꯒꯤ ꯃꯄꯨ ꯑꯗꯨ ꯆꯥꯛꯈꯨꯝꯂꯣꯝꯗ ꯄꯔꯞ ꯆꯪꯁꯤꯜꯂꯤ꯫ ꯑꯁꯨꯝꯅ ꯃꯈꯣꯏꯅ ꯆꯥꯛꯁꯪꯗ ꯍꯦꯛ ꯆꯪꯉꯛꯄꯒ ꯆꯥꯛꯈꯨꯝ ꯑꯗꯨꯗ ꯀꯔꯤꯒꯨꯝꯕ ꯃꯨꯁꯤꯟ ꯃꯨꯕ ꯄꯣꯠ ꯃꯌꯣꯝ ꯑꯃ ꯃꯩꯅ ꯀꯥꯕꯛ ꯁꯥꯛꯂꯒ ꯃꯩꯈꯨ ꯋꯪ ꯋꯪ ꯀꯥꯔꯒ ꯂꯩꯔꯝꯃꯤ꯫ ꯃꯗꯨ ꯎꯕꯗ ꯀꯥꯟꯇ ꯑꯃꯗꯤ ꯃꯥꯒꯤ ꯃꯆꯥꯅꯨꯄꯥꯗꯨ ꯏꯉꯛ ꯉꯛꯅ ꯀꯔꯤꯅꯣ ꯁꯤꯕꯣ ꯍꯥꯏꯗꯨꯅ ꯌꯦꯡꯂꯤ꯫ ꯃꯁꯤꯗꯒꯤ ꯌꯥꯏꯐꯕꯒꯤ ꯃꯄꯥꯅ ꯃꯅꯥꯛ ꯑꯗꯨꯋꯥꯏꯗ ꯂꯩꯕ ꯆꯩ ꯑꯃꯅ ꯃꯩꯈꯨ ꯋꯪ ꯋꯪ ꯀꯥꯔꯒ ꯂꯩꯔꯤꯕ ꯄꯣꯠ ꯑꯗꯨ ꯍꯣꯒꯥꯏꯒꯦ ꯍꯥꯏꯗꯨꯅ ꯇꯧꯔꯤꯉꯩ ꯇꯨꯡꯂꯣꯝꯗꯒꯤ ꯌꯥꯏꯐꯕꯒꯤ ꯃꯃꯥꯅ ꯀꯧꯔꯛꯏ꯫ ꯌꯥꯏꯐꯕꯒꯤ ꯃꯃꯥꯅ ꯀꯩꯗꯧꯅꯕ ꯌꯥꯎꯔꯒꯦ ꯍꯥꯏꯅ ꯈꯪꯀꯧ ꯀꯧꯔꯛꯄ ꯑꯗꯨꯗ ꯌꯥꯏꯐꯕꯒꯤ ꯃꯄꯨ ꯑꯃꯗꯤ ꯃꯄꯥ ꯑꯗꯨ ꯈꯪꯄ꯭ꯔꯦꯛ ꯈꯪꯅ ꯌꯥꯏꯐꯕꯒꯤ ꯃꯃꯥꯗ ꯌꯦꯡꯁꯤꯜꯂꯛꯏ꯫ ꯃꯁꯤꯗ ꯌꯥꯏꯐꯕꯒꯤ ꯃꯄꯥꯅ ꯀꯩꯁꯨ ꯇꯧꯗꯦꯗ, ꯅꯪꯗꯤ ꯀꯩꯗꯧꯕꯒꯤ ꯁꯤꯗ ꯂꯥꯛꯏꯕꯅꯣ ꯍꯥꯏꯅ ꯍꯪꯉꯤ꯫ ꯃꯁꯤꯗ ꯌꯥꯏꯐꯕꯒꯤ ꯃꯃꯥꯅ ꯃꯈꯣꯏ ꯄꯥꯕꯨꯡꯒ ꯃꯄꯨꯒꯅ ꯉꯔꯪ ꯂꯥꯡꯕ ꯇꯥꯕꯗꯨꯗ ꯑꯩꯁꯨ ꯍꯧꯒꯠꯂꯛꯄꯅꯤ꯫ ꯑꯁꯨꯝꯅ ꯍꯥꯏꯔꯛꯄꯗ ꯌꯥꯏꯐꯕꯒꯤ ꯃꯄꯨꯅ ꯀꯩꯁꯨ ꯇꯧꯗꯦꯗ ꯑꯁꯨꯝꯅ ꯍꯥꯏꯔꯒ ꯃꯃꯥꯏꯗꯨ ꯆꯥꯛꯈꯨꯝꯂꯣꯝꯗ ꯂꯩꯁꯤꯜꯂꯛꯄꯗꯗꯤ ꯉꯁꯥꯏ ꯃꯩꯈꯨ ꯋꯪ ꯋꯪ ꯀꯥꯔꯒ ꯂꯩꯍꯧꯕ ꯄꯣꯠ ꯑꯗꯨ ꯑꯃꯨꯛ ꯂꯩꯔꯝꯗ꯭ꯔꯦ꯫ ꯉꯁꯥꯏ ꯃꯩꯈꯨ ꯋꯪ ꯋꯪ ꯀꯥꯔꯒ ꯂꯩꯍꯧꯕ ꯄꯣꯠ ꯑꯗꯨꯅ ꯂꯩꯔꯝꯗꯕ ꯑꯗꯨꯗ ꯌꯥꯏꯐꯕꯒꯤ ꯃꯄꯨ ꯀꯥꯟꯇ ꯑꯃꯗꯤ ꯌꯥꯏꯐꯕꯒꯤ ꯃꯄꯥꯕꯨꯡꯗꯨ ꯏꯉꯛ ꯉꯛꯅ ꯀꯣꯏꯌꯦꯡ ꯌꯦꯡꯉꯤ꯫ ꯃꯁꯤꯗꯒꯤ ꯌꯥꯏꯐꯕꯒꯤ ꯃꯄꯥ ꯑꯃꯗꯤ ꯃꯄꯨꯗꯨ ꯄꯥꯈꯠꯂꯛꯄꯗꯒꯤ ꯐꯃꯨꯡꯗ ꯆꯪꯅꯔꯁꯤ ꯍꯥꯏꯗꯨꯅ ꯆꯪꯅꯔꯛꯏ꯫ ꯑꯁꯨꯝꯅ ꯌꯥꯏꯐꯕꯒꯤ ꯃꯄꯨꯗꯨ ꯃꯥꯒꯤ ꯐꯃꯨꯡꯗ ꯆꯪꯈ꯭ꯔꯦ ꯑꯗꯨꯒ ꯌꯥꯏꯐꯕꯒꯤ ꯃꯃꯥ ꯑꯃꯗꯤ ꯃꯄꯥꯁꯨ ꯐꯃꯨꯡꯗ ꯆꯪꯉꯛꯇꯨꯅ ꯍꯤꯞꯊꯔꯤ꯫ ꯑꯁꯨꯝꯅ ꯍꯤꯞꯊꯔꯛꯄꯗ ꯌꯥꯏꯐꯕꯒꯤ ꯃꯃꯥꯅ ꯌꯥꯏꯐꯕꯒꯤ ꯃꯄꯥꯗ ꯀꯔꯤꯅꯣ ꯍꯧꯖꯤꯛ ꯇꯧꯔꯝꯂꯤꯕꯗꯨꯕꯣ ꯍꯥꯏꯅ ꯍꯪꯉꯤ꯫ ꯃꯁꯤꯗ ꯌꯥꯏꯐꯕꯒꯤ ꯃꯄꯥꯅ ꯉꯁꯤ ꯊꯣꯛꯂꯤꯕ ꯊꯧꯗꯣꯛꯁꯤꯡ ꯑꯗꯨꯒꯤ ꯋꯥꯔꯤꯁꯤꯡ ꯑꯗꯨ ꯂꯣꯏꯅ ꯂꯤꯔꯝꯃꯤ꯫ ꯋꯥꯔꯤꯁꯤꯡ ꯑꯗꯨ ꯇꯥꯕꯗ ꯌꯥꯏꯐꯕꯒꯤ ꯃꯃꯥꯅꯁꯨ ꯃꯈꯣꯏꯅ ꯆꯥꯛꯈꯨꯝꯗ ꯆꯥꯛ ꯊꯣꯡꯂꯒ ꯂꯩꯔꯤꯉꯩꯗ ꯊꯣꯛꯈꯤꯕ ꯊꯧꯗꯣꯛꯁꯤꯡ ꯑꯗꯨꯁꯨ ꯇꯝꯈꯤ꯫ ꯑꯁꯨꯝꯅ ꯋꯥꯔꯤ ꯋꯥꯇꯥꯏ ꯀꯌꯥ ꯁꯥꯟꯅꯔꯕ ꯃꯇꯨꯡ ꯃꯈꯣꯏ ꯃꯊꯪ ꯇꯨꯝꯅꯈ꯭ꯔꯦ꯫ ꯃꯁꯤꯒꯤ ꯃꯇꯨꯡ ꯃꯊꯪꯒꯤ ꯅꯣꯡ ꯉꯥꯜꯂꯦ꯫ ꯌꯥꯏꯐꯕꯒꯤ ꯃꯄꯨ ꯀꯥꯟꯇꯗꯨ ꯑꯌꯨꯛ ꯉꯟꯇꯥ ꯍꯧꯒꯠꯇꯨꯅ ꯏꯔꯨꯖ ꯃꯥꯏꯊꯖꯔꯤ꯫ ꯑꯁꯨꯝꯅ ꯏꯔꯨꯖꯕ ꯃꯥꯏꯊꯖꯕ ꯂꯣꯏꯔꯒ ꯃꯍꯥꯛ ꯃꯐꯤ ꯃꯔꯣꯟ ꯁꯦꯠꯆꯤꯟꯗꯨꯅ ꯅꯍꯥꯟ ꯃꯍꯥꯛꯅ ꯌꯦꯡꯈꯤꯕ ꯑꯃꯥꯏꯕ ꯑꯗꯨꯒꯤ ꯃꯅꯥꯛꯇ ꯂꯥꯛꯂꯤ꯫ ꯃꯁꯤꯒꯤ ꯃꯇꯨꯡ ꯌꯥꯏꯐꯕꯒꯤ ꯃꯄꯨ ꯀꯥꯟꯇꯗꯨ
अमायबगे मना जौदुना अमायबा अदुदा मागी इमुंगदा थोकलिबा थौदोसिंग अदु लोइना तमखी अदुगा तौरिबसिंग असि करी करमना तौरगा फाहनगनी हाइनसु हंगली असुमना कांतना अमायबा अदुदा हंगबदा अमायबा अदुना हाइरई इबुंगो अइना सुम नंगी युंगी मरमदा येंगबदा अफबा खुदम अमता लैते अदुगा हौजिक हौजिक फत्तबा थवाइगी ममी तारिबा दुसु लैखिद्रबा नंगी लोइनबी सना हनबिगी अतमानी अदुना युम अदुदा लाई अमक खोइरमदबा याररोय अदुना लाई अमुक्तंग खोइरमसी ओजामाइबा nghanwaidagi aingonda aki akhang piriba asina kana kari wurajano ibungo adudi atai natini nangi nupi asigi thawai ni ne ojamaiba aingonda tarukliba adudi aigi nupi ne hinglingai gi matamda taruklibani karamna aigi nupi gi thawai na oigadoribano ibungo ai haige tauko nangi nupi na hinglingai maha ki thawai atamana महाकसे सीगदौरे हाइबा खंगबदगी नंगोंदा सखिना कया पीरिबनीने अदुबु सखिना अदो नंगना नंगोंदा मंगलेम हारेमनबा फत्तबा खुदम ओइना उबनी मतम साना नंगना मदु इंगोंदा यिंगलमलबदी नंगी नुपी अदो कनबा यारंबनी अदुबु फारे हौजिक्ति हौख्रबती हौखरे अदुना हौजिक्ति सिंगमदना सीख्रबा मागे थवाई अतमादो लैबा जौनबा लायमा खोइरमसी लायमा खोइरमलबदी कैसु तौररोइदा असुमना अमायबा अदुना हाइबदगी कांतना अमायबा अदुगा पुन्ना कांतिगी युमदा लाखी मसिगी मतुंग कांतना मागी मचा ममोक्सिंगदा इमुंग असिदा लायमा खोइरमसी हाइदुना हाइरमी मसिगी मतुंग मखोय लाई खोइरमनबा सेम सारी मसिदा अमायबा अदुना लाई असि हौजिक खोइरमगदबा नति होरेन नुंगदांग खोइरमगदबनी हौजिकिदी लाई ओइबा थौखरा तौसिको असुमना हाइदुना अमायबा अदुना युम अदुगी अकोइबदा कोइचत चटली अदुगा युम अदुगी फिबम अदु यामना कुपना येंगली असुमना येंगबा लोइरकपदा अमायबा अदुना इसिंग असेंगबा खरा पियु हाइबदगी याइफबगी मपु कांतना इमुंगदा संगलगा इसिंग खरा लोकथोक लोरे अदुगा अमायबा अदुदा पीखी मसिदगी अमायबा अदुना इसिंग अदुदा लैवा खरा सोलगा इसिंग अदु युम अदुगी चुथेक चुथेकता खजिक खजिक हाइरी अदुगा मखुटनसु खरा खरा कंदुना इसिंग अदु साइथोकली असुमना तौनरिङैदा नुंथिलगी मतम जौरक्ले मसिदगी मखोय पुन्ना साक सामिनरी मसिगी मतुंग मखोय सक्चा तोकलगा अमायबा अदुना कांतदा पोलांग अमा सानबा हाइरमी अदुगा लालातोन अपाक खरसु हेगनबा हाइरई मसिदगी याइफबगी मपाना लालातोन सिंग अदु हेकपा चटखरी अदुगा याइफबगी मपु कांतना पोलांग अदु सानबा सेम सारी असुमना मतम अदु हौजिनख्रे हौजिक नुमैदांगी मतम यौरक्ले मसिदगी अमायबा अदुना याइफबगी सुमांगदा फमलगा लाई खोइरमनबा सेम सानरई अदुगा याइफबा अमदी ममा मपा मपु मखोई सिंगना सुमांगी मसी अमदा लेपगा लेरी मसिगी मतुंग अमायबा अदु लेवा कया सोनबा हौरक्ले असुमना अमायबा अदुना लेवा कया सोनबा हौरकपदा उन वाइमुक्चिकलंबा मफम अदु नुक्सिक कन्ना कन्ना सिटबा हौरई अदुगा अनकपा अमदी अरापदा हुइना कप्पन लावबगी खोंजल ताबा हौरक्ले मनाक अदवाइदा हौरिबा उवासिंग अदु फेरे फेरे हाइरई तौरक्लिबा सप्तरसिंग अदुदा याइफबा अमदी मागी ममा मपा मपु अदु कोयेंग येंगी अदुगा तुमिन तुमिन लेनै याइफबदी कीदुना ममादा कन्ना कोनसिंदुना अकीबा अदु खांगली असुमना तौरिङै याइफबगी युमगी येनखादगी मुसिन मुबा मीगी सबान मानबा अमना ममी सामी लाअगा अमायबा अदुगी मनाक्ता लेपखी असुमना ममी सामी तौरिबा अदुगा अमायबा अदुगा करी करीनो वारी खरा सानरी मतम अदुदा ममी सामी तौरंबा अदु तपना तपना ममी सामलई तंजा अदुदा अमायबा अदुना ngaiko ngaiko wari loisinakisi haina kanna kanna kauri adubu mami sami toramba adudi asum mami samlakle tanja aduda amaiba aduna mana ngasai sahanba polang aduna mami sami torok liba amuba aduda polang aduna kupsinki aduga apak palala ton kharana polang adubu yumsilli masidagi amaiba aduna lewa kaya sonba hori mahak lewa solaga
मखुन पाइब इसिंग कोन अदुदगी इसिंग खर लौरगा थुमोक अदुदा खिचली असमना इसिंग हेक खिचन बगा पोलांग उपसिलगा थमलिबा अमुबा मीगी मवोंग मानबा अदु पोलांग अदुदगी थोखिनबा पोलांग मनुंगदा फ्रंग फ्रंग चोंगली अदुबु अमाइबा अदुना लेवा कया लेप्तना सोलबा मतुंग हाइरई हाय सनाहनबी नंग ngasiदगी युम मसिदा अमुक हन्ना अकी अखंग पीबा यारारोय नंगी लाइबक्ता असुमना थुउ हाइना तमखिबना थौदोक असे थोकलिबनी अदुना नंगसु लाइरम लेंदा हनख्रो मखोइसु नुंगाइना लेजहरसनु असुमना अमाइबा अदुना हाइरगा पोलांग अदु तपना हाइदुई तंजा अदुदा मुसिनुबा पोसक अदु अमाइबा अदुगी मनाक्ता नेहाक लेपमगा मफम खंगदना मांख्रे मसिदगी अमाइबा अदुना लेवा कया सोंदुना लाई खोइरमले अदुगा याइफबगी मपु कांतदा हाइरई इबुंगो हौजिक्ति कैसु तौररोय युम मसिदा अकी अखंग पिरंबा थवाय अदु हौजिक्ति महन फमदा हनख्रे अदुबु इबुंगो कांता वाफम अमना नंगी नुपी सना हनबिबु हाटपदा यावखिबा मखोइ सिंग अदु लेकाय खुन असिदा लेहनबदी यारारोय करिगुंबा लेहलुरबदी थवाय असि अमु हन्ना लाक्तुना नंगी युम अमदी लेकाय असिदा मिसी मिना अवाबा कया पीगनी अदुना नंगी नुपी सना हनबिबु हाटपा मखोइ सिंग अदु खुल लेकाय असिदा चंगहनबदी यादेको असुमना हाइरगा लेवा कया सोलगा लाई खोरंबा अदु लोसिनखी मसेगी मतुंग अमाइबा अदु लाई खोरंबा लोरगा मयुमदा हनख्रे मसेगी मतुंग मतमदु हौख्रे मथंगी नोंग गानबदा याइफबगी मपु कांतना लेकायगी अहल लमन खरा उनरगा अमाइबाना हाइरंबा वाफम सिंग अदु तमलरी असुमना कांतना तमलिबा वाफम अदु लेकायगी अहन सिंगनसु ताबीदुना मखोई मिहाटपा अहुम अदु लेकाय असिदा संगहल्लोय हाइना यानखी असुमना सही खरा हौख्रे सना हनबी हाटपदा यावबा मखोई अहुम अदु मखोईगी जेलदा लेबगी मतम लोइदुना मयुमदा थुंगरखी अदुबु लेकाय मियामना मखोईबु संगहनखिदे अदुना मखोई अतोपा मफम अमदा सत्खी अदुबु मखोई अहुमगी मरक्ता यावरिबा अमोंदी लेकाय मियामना हाइबदु मनादा हापखिदे अदुना महाक्ति लेकाय अदुदा तुमिन्ना लेसिनखी असुमना महाकना लेकाय अदुदा लेरकपा नुमित मंगानी सुबा नुमितनी नुमित असिगी नुमिदांगदा याइफबगी युम अदुदा nghanwai तौखिबा अदुगुम मी दुंग चटपगी खोंजल तारई मतमसिदा याइफबगी मपु कांतना खंगले लेकाय असिदा मागे नुपी सना हनबिबु हाटपदा यावबा मखोइ सिंग अदु लेरे हाइबा महाक खंखी अदुना नोंग हेक nganbaga लेकायदा ताके हाइना खंदुना लेख्रे नाकन अमदना अमोंदु यामना नुंगाइना तुमली तंजा अदुदा मागी ममानबा पिसकना माबु मपानदा कौरखी असुमना कौरकपदु तारदुना अमोंदु मपानदा तपना थोरई मतमदुदा पिसकतु सुमा मतोंदा लेपगा लेरम्मी मसिदा अमोना मताव कैदोरगे हाइना हंगी मसिदा पिसकतु वा अमता हाइरमदना लाओ हाइना मखुना खलमलगा थोंगालोमदा सत्ख्रे मतमदुदा अमोना मताव कायदनोमी हाइना पिसक्की मतुंग इनरी असुमना असुम लापना लम्हांग ओइना तौबा जगा अमा यौरक्ले असुमना जगा अदु हेक यौरकपदा अमोनकी ममांगदा चटलिबा पिसक अदु अमोनकी मनाक्ता खंगचोंग चोंगसिल्लई अदुगा मखोइना मैना थादोक्तुना हाटख्रबी सना हनबिगी अकीबा सत्तम अदु ओइना ओंथोरई मदु उबदा अमोंदु कन्ना लाउरगा चेननबा होटनै अदुबु महाक चेनबा ngamlamdi मसिदगी अमोंदु मागी मसा अदु मैना साकपगुम मै हौना सागलई मसिदगी महाक आई चाकलै आई सिरे हाइना कन्ना लाउरगा इसिंग लेबा माइकैरोमदा कन्ना सेली असुमना चेलकपदा पुखरी वै खोंबाल ओइना तौबा कोम अमा लेरमबदगी कोम अदुदा सोंगथखी असुमना कोम अदुदा हेक सोंगथबगा महाक इसिंग मनुंग अदुदा कनागुंबा अमना तपना असुम सिंथरई मसिदगी महाकना इसिंग मनुंगदगी फावगतनबा कन्ना होनखी अदुबु महाक उपाय लेखिदे असुमना अमोंदु इसिंग अदुदा इराकनदुना यामना वाना सिकी मचिगी मतुंग मथंगी नोंग ngale मसिदा याइफबगी मपु कांतना लेकायगी अहन सिंगदा लेकाय असिदा मिहाटपा सिंग अदु लोतुना लेबा माले हाइना तमलरी मसिदगी लेकायगी अहन सिंगना
ꯃꯤꯌꯥꯠꯄꯁꯤꯡ ꯑꯗꯨꯒꯤ ꯌꯨꯝꯂꯣꯝꯗ ꯂꯥꯛꯄꯗꯗꯤ ꯂꯝꯕꯤꯗ ꯃꯤꯌꯥꯝ ꯑꯃꯅ ꯁꯅꯥꯍꯟꯕꯤ ꯍꯥꯠꯄꯗ ꯌꯥꯎꯕ ꯑꯃꯣꯟꯗꯨ ꯉꯔꯥꯡ ꯏꯁꯤꯡꯗ ꯏꯔꯥꯛꯅꯗꯨꯅ ꯁꯤꯔꯦ ꯍꯥꯏꯅ ꯉꯥꯡꯅꯔꯛꯈꯤ꯫ ꯃꯁꯤꯗ ꯂꯩꯀꯥꯏꯒꯤ ꯑꯍꯟꯁꯤꯡꯅ ꯀꯥꯟꯇꯗ ꯍꯥꯏꯔꯛꯏ, "ꯀꯥꯟꯇ, ꯍꯧꯖꯤꯛ ꯑꯩꯈꯣꯏꯅ ꯃꯈꯣꯏꯒꯤ ꯌꯨꯝꯗ ꯆꯠꯂꯒ ꯋꯥꯔꯛꯂꯨꯕꯒꯤ ꯃꯊꯧ ꯇꯥꯗ꯭ꯔꯦ꯫ ꯃꯁꯥꯅ ꯇꯧꯖꯔꯨꯕ ꯊꯕꯛꯇꯨꯒꯤ ꯃꯍꯩꯗꯤ ꯃꯁꯥ ꯃꯁꯥꯗ ꯐꯪꯕ ꯍꯧꯔꯛꯂꯦ꯫ ꯑꯗꯨꯅ ꯂꯥꯏꯅ ꯑꯣꯏꯅ ꯃꯔꯥꯏꯅ ꯋꯥꯔꯛꯆꯔꯁꯅꯨꯀꯣ"꯫ ꯑꯁꯨꯝꯅ ꯍꯥꯏꯔꯒ ꯑꯍꯟꯁꯤꯡꯗꯨ ꯃꯥꯒꯤ ꯌꯨꯝꯗ ꯍꯟꯅꯈꯤ꯫ ꯀꯥꯟꯇꯁꯨ ꯃꯥꯒꯤ ꯌꯨꯝꯗ ꯍꯟꯈ꯭ꯔꯦ꯫ ꯑꯁꯨꯝꯅ ꯁꯅꯥꯍꯟꯕꯤ ꯍꯥꯠꯄꯗ ꯌꯥꯎꯕ ꯃꯈꯣꯏ ꯑꯍꯨꯝꯒꯤ ꯃꯔꯛꯇ ꯑꯃꯗꯤ ꯂꯩꯀꯥꯏꯅ ꯍꯥꯏꯕ ꯏꯟꯗꯕꯗꯒꯤ ꯃꯊ꯭ꯋꯥꯏ ꯃꯥꯡꯈꯤ꯫ ꯑꯗꯨꯕꯨ ꯃꯈꯣꯏ ꯑꯅꯤ ꯑꯃꯗꯤ ꯀꯩꯁꯨ ꯇꯧꯗꯅ ꯑꯇꯣꯞꯄ ꯂꯝ ꯑꯃꯗ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫